ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗꯤ ꯏꯀꯣꯛ ꯅꯣꯟꯅ ꯈꯣꯏꯔꯝꯖꯔꯤ꯫ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯑꯁꯦꯡꯕ ꯊꯣꯛꯈꯤꯕ ꯇꯥꯕꯗ ꯀꯤꯔꯕ ꯋꯥꯔꯤ ꯑꯃ ꯃꯌꯥꯝꯗ ꯈꯨꯗꯣꯜ ꯇꯝꯖꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯑꯩꯒꯤ ꯃꯤꯡ ꯔꯣꯃꯦꯁ ꯀꯧꯏ꯫ ꯋꯥꯔꯤꯁꯦ ꯉꯁꯤꯗꯒꯤ ꯆꯍꯤ ꯈꯔꯒꯤ ꯃꯃꯥꯡꯗ ꯑꯩ ꯑꯃꯗꯤ ꯑꯩꯒ ꯄꯨꯟꯅ ꯒꯥꯔꯤ ꯆꯠꯃꯤꯟꯅꯕ ꯏꯅꯥꯎ ꯑꯃꯒ ꯏꯕꯥꯅꯤꯗ ꯊꯦꯡꯅꯈꯤꯕ ꯊꯧꯗꯣꯛ ꯑꯃꯒꯤ ꯋꯥꯔꯤꯅꯤ꯫ ꯍꯧꯖꯤꯛꯀꯤ ꯃꯐꯝ ꯑꯩꯈꯣꯏꯅ ꯈꯨꯗꯣꯡꯊꯤꯕ ꯇꯥꯔꯛꯀꯗꯕ ꯃꯄꯥꯁꯤ ꯒꯥꯔꯤ ꯆꯠꯃꯤꯟꯅꯕ ꯃꯈꯣꯏ ꯃꯁꯦꯟꯅꯁꯨ ꯑꯗꯨꯝ ꯃꯈꯣꯏꯗ ꯋꯥꯔꯤ ꯑꯣꯏꯅ ꯁꯥꯔꯛꯄ ꯊꯦꯡꯅꯔꯝꯃꯤ꯫ ꯇꯧꯕꯇꯕꯨ ꯑꯩꯈꯣꯏ ꯑꯩꯈꯣꯏꯒꯤ ꯏꯁꯥ ꯏꯁꯥꯗ ꯍꯛꯊꯦꯡꯅꯅ ꯊꯦꯡꯅꯔꯛꯇ꯭ꯔꯤ ꯐꯥꯎꯗꯤ ꯑꯩꯈꯣꯏꯁꯨ ꯋꯥꯔꯤ ꯑꯣꯏꯅ ꯇꯥꯔꯒ ꯈꯔ ꯊꯥꯖ, ꯈꯔ ꯊꯥꯖꯗꯕ ꯍꯥꯏꯕꯗꯨ ꯑꯣꯏ꯫ ꯃꯗꯨꯗꯤ ꯑꯇꯩ ꯀꯔꯤꯁꯨ ꯅꯠꯇꯦ, ꯃꯈꯣꯏ ꯃꯌꯥꯝꯅ ꯍꯥꯏꯔꯤꯕꯁꯤ ꯍꯧꯖꯤꯛꯀꯤ ꯃꯐꯝ ꯑꯁꯤꯗ ꯅꯨꯄꯤ ꯑꯃ ꯊꯣꯛꯏ ꯍꯥꯏ꯫ ꯑꯗꯣ ꯑꯅꯝꯕꯅ ꯑꯀꯤꯕ ꯋꯥꯔꯤ ꯑꯃ ꯁꯨꯝ ꯍꯧꯗꯣꯔꯛꯄꯗ ꯂꯥꯏ ꯇꯤꯟ ꯚꯨꯠ ꯄ꯭ꯔꯦꯠ ꯊꯦꯡꯅꯕꯁꯤ ꯃꯤꯑꯣꯏ ꯑꯅꯝꯕꯅ ꯅꯨꯄꯤꯒꯤ ꯁꯛꯇꯝ ꯃꯨꯔꯇꯤꯗ ꯑꯌꯥꯝꯕꯅ ꯁꯨꯝ ꯃꯌꯥꯝꯁꯤ ꯊꯦꯡꯅꯒꯜꯂꯤ꯫ ꯃꯁꯤꯗ ꯑꯩꯒꯤ ꯋꯥꯈꯜꯗꯁꯨ ꯑꯁꯨꯝꯅ ꯈꯟꯖꯔꯝꯃꯤ, ꯂꯥꯏ ꯊꯦꯡꯅꯕꯁꯤꯕꯨ ꯅꯨꯄꯤ ꯅꯠꯇ꯭ꯔꯒꯗꯤ ꯑꯇꯩ ꯑꯇꯣꯞꯄꯒꯗꯤ ꯊꯦꯡꯅꯗꯕ ꯖꯥꯔꯥ? ꯀꯅꯥꯒꯨꯝꯕ ꯑꯃꯅ ꯂꯥꯏ ꯚꯨꯠ ꯊꯦꯡꯅꯔꯦ ꯍꯥꯏꯔꯕꯗꯤ ꯅꯨꯄꯤ ꯑꯃꯒꯤ ꯃꯤꯇꯝꯗ ꯍꯦꯛꯇ ꯑꯣꯏꯒꯜꯂꯤ꯫ ꯃꯁꯤ ꯃꯤꯑꯣꯏꯕ ꯑꯩꯈꯣꯏꯒꯤ ꯋꯥꯈꯜꯅꯅꯤꯗ ꯈꯜꯂꯝꯃꯤ꯫ ꯅꯨꯃꯤꯠꯇꯨ ꯑꯩꯒ ꯆꯠꯃꯤꯟꯅꯕ ꯑꯉꯥꯡ ꯑꯗꯨꯒ ꯑꯩꯒꯁꯦ ꯑꯩꯈꯣꯏꯅ ꯂꯩꯔꯤꯕ ꯃꯐꯝ ꯑꯗꯨꯗꯒꯤ ꯒꯥꯔꯤ ꯃꯥꯟ ꯄꯣꯠ ꯆꯩ ꯈꯔ ꯍꯥꯞꯄꯒ ꯏꯝꯐꯥꯜ ꯇꯝꯅ ꯄꯨꯊꯣꯔꯛꯀꯗꯧꯔꯤꯕꯅꯤ꯫ ꯑꯁꯨꯝꯅ ꯏꯕꯥꯅꯤꯁꯦ ꯃꯐꯝ ꯑꯗꯨꯗꯒꯤ ꯒꯥꯔꯤ ꯊꯧꯗꯣꯔꯛꯄ ꯍꯧꯔꯝꯃꯤ꯫ ꯑꯩꯅ ꯒꯥꯔꯤ ꯊꯧꯅ ꯊꯧꯅꯁꯨ ꯑꯉꯥꯡ ꯅꯨꯄꯥ ꯃꯆꯥ ꯑꯗꯨꯗ ꯑꯁꯨꯝꯅ ꯍꯥꯏꯔꯝꯃꯤ, "ꯇꯣꯝꯕ, ꯉꯁꯥꯏ ꯅꯣꯏ ꯗꯥꯎ ꯀꯦꯟ ꯍꯣꯏ ꯗꯥꯁ ꯍꯣꯏꯅ ꯋꯥꯔꯤ ꯁꯥꯟꯅꯍꯧꯔꯤꯕꯗꯨ ꯀꯔꯤ ꯋꯥꯔꯤꯅꯣ?" ꯍꯪꯉꯝꯃꯤ꯫ ꯑꯉꯥꯡ ꯑꯗꯨꯅ ꯑꯃꯨꯛ ꯑꯁꯨꯝꯅ ꯈꯨꯝꯃꯛꯏ, "ꯀꯥ ꯔꯣꯃꯦꯁ, ꯀꯔꯤꯁꯨ ꯅꯠꯇꯦꯗ, ꯕꯦꯡꯒꯥꯂꯤ ꯗꯥꯁꯀ ꯆꯠꯃꯤꯟꯅꯕ ꯑꯉꯥꯡꯗꯨ ꯂꯥꯏ ꯑꯣꯛꯅꯩ ꯍꯥꯏꯕ꯭ꯔꯥ ꯀꯔꯤꯅꯣ, ꯌꯥꯝꯅ ꯀꯟꯅ ꯅꯥꯔꯛꯄꯗꯒꯤ ꯃꯈꯣꯏ ꯑꯥꯗ ꯑꯉꯥꯡꯗꯨ ꯗꯥꯁꯅ ꯊꯤꯟꯕꯤꯔꯨꯔꯦ ꯍꯥꯏ꯫ ꯑꯗꯨꯒꯤ ꯁꯨꯝ ꯃꯈꯣꯏ ꯃꯁꯦꯟ ꯋꯥꯔꯤ ꯁꯥꯟꯅꯕꯅꯤ꯫ ꯑꯗꯣ ꯑꯉꯥꯡ ꯑꯗꯨꯕꯨ ꯂꯥꯏꯕꯨ ꯑꯣꯛꯅꯔꯤꯕ ꯖꯥꯔꯣ? ꯗꯥꯁꯀ ꯄꯥꯔꯒ ꯌꯨꯉꯥꯡꯁꯨ ꯌꯥꯝꯅ ꯊꯛꯄꯅꯤ꯫ ꯆꯥꯕꯣꯏ ꯆꯥꯗꯕꯣꯏ ꯌꯨꯗ ꯄꯨꯊꯛꯇ ꯊꯛꯑꯒ ꯒꯥꯔꯤ ꯁꯨꯝ ꯊꯧꯕꯒꯤ ꯃꯁꯥꯗꯨ ꯁꯣꯛꯆꯜꯂꯛꯄ ꯃꯥꯟꯗ꯭ꯔꯣ?" ꯍꯥꯏꯔꯛꯈꯤ꯫ ꯑꯩꯅ ꯑꯃꯨꯛ ꯑꯁꯨꯝꯅ ꯈꯨꯝꯃꯤ, "ꯈꯪꯗꯦ, ꯈꯪꯗꯦ, ꯃꯤꯒꯤ ꯋꯥꯔꯤ ꯁꯥꯟꯅꯔꯨꯅꯨ꯫ ꯃꯈꯣꯏꯅ ꯃꯈꯣꯏ ꯊꯣꯛꯄ꯫ ꯅꯌꯥꯝꯕꯁꯨ ꯄꯩꯁꯥ ꯌꯥꯝꯅ ꯆꯤꯜꯂꯤ꯫ ꯏꯆꯟꯅꯨꯄꯤ ꯂꯨꯍꯣꯡꯕꯁꯨ ꯅꯛꯁꯜꯂꯛꯑꯦ꯫ ꯏꯆꯟꯅꯨꯄꯤꯗꯨꯅꯕꯨꯗꯤ ꯄꯩꯁꯥꯕꯨꯗꯤ ꯈꯔꯕꯨꯗꯤ ꯄꯨꯊꯣꯛꯆꯔꯛꯑꯦ꯫ ꯃꯗꯨꯅꯗꯤ ꯃꯄꯨꯡ ꯐꯥꯅ ꯀꯣꯟꯅꯕꯗꯤ ꯅꯠꯇꯕꯅꯤꯅ ꯅꯌꯥꯝꯕꯁꯨ ꯃꯊꯥ ꯌꯥꯝꯅ ꯁꯥꯔꯤ꯫ ꯍꯟꯗꯛꯀꯤ ꯃꯥꯟꯁꯦ ꯊꯥꯔꯝꯃꯒ ꯕꯣꯁꯇ ꯄꯩꯁꯥ ꯈꯔ ꯄꯤꯌꯨ ꯍꯥꯏꯗꯣꯔꯤꯕꯅꯤ꯫ ꯑꯩꯅ ꯂꯧꯃꯟꯗꯅꯁꯨ ꯂꯧꯅꯕꯁꯨ ꯏꯂꯩ ꯂꯩꯁꯤꯜꯂꯛꯇ꯭ꯔꯦ꯫ ꯑꯗꯣ ꯍꯟꯗꯛꯇꯤ ꯈꯔꯒ ꯑꯃꯨꯛ ꯂꯧꯗꯕ ꯌꯥꯈꯤꯔꯣꯏ꯫ ꯅꯪꯒꯤꯗꯤ ꯍꯟꯗꯛꯀꯤ ꯂꯧꯈ꯭ꯔꯕꯣ ꯍꯪꯉꯝꯃꯤ꯫ ꯑꯉꯥꯡ ꯑꯗꯨꯅ ꯑꯃꯨꯛ ꯂꯧꯗ꯭ꯔꯤ, ꯀꯣꯟꯅ ꯈꯔ ꯌꯥꯝꯃꯛꯑꯒ ꯄꯨꯂꯞ ꯂꯧꯔꯒꯦ ꯈꯨꯝꯃꯛꯏ꯫ ꯑꯩꯅ ꯑꯃꯨꯛ ꯅꯈꯣꯏꯗꯤ ꯑꯉꯥꯡ ꯑꯣꯏꯔꯤꯅꯦ꯫ ꯌꯨꯝꯒꯤ ꯃꯀꯨꯞ ꯃꯇꯥꯁꯦ ꯀꯌꯥ ꯄꯨꯗ꯭ꯔꯤ, ꯃꯗꯨꯅ ꯑꯋꯥꯕꯁꯦ ꯀꯌꯥ ꯈꯪꯉꯝꯈꯤꯔꯣꯏ꯫ ꯅꯌꯥꯝꯕ ꯍꯣꯏꯗꯤ ꯅꯨꯄꯤ ꯍꯦꯛ ꯊꯤꯔꯛꯄꯗꯒꯤ ꯌꯨꯝꯒꯤ ꯑꯋꯥꯕ ꯍꯥꯏꯕꯁꯦ ꯀꯔꯤꯅꯣ ꯃꯁꯛ ꯃꯨꯟꯅ ꯈꯪꯂꯛꯂꯦ꯫ ꯑꯗꯣ ꯇꯣꯝꯕ ꯄꯩꯁꯥꯒ ꯈꯔ ꯂꯩꯔꯒꯗꯤ ꯅꯉꯣꯟꯗꯒꯤꯁꯨ ꯈꯔ ꯄꯨꯖꯒꯦꯗꯅ ꯍꯥꯏꯗꯅ ꯑꯉꯥꯡ ꯑꯗꯨꯗ ꯑꯩꯅ ꯐꯥꯒꯤ ꯇꯧꯔꯝꯃꯤ꯫ ꯑꯁꯨꯝꯅ ꯑꯉꯥꯡ ꯑꯗꯨꯒ ꯑꯩꯒ ꯐꯥꯒꯤ ꯁꯨꯝ ꯇꯧꯅ ꯇꯧꯅ ꯕꯖꯥꯔ ꯃꯆꯥ ꯑꯃ ꯌꯧꯁꯤꯜꯂꯛꯑꯝꯃꯤ꯫ ꯃꯐꯝ ꯑꯗꯨꯗ ꯅꯨꯃꯤꯗꯥꯡꯒꯤ ꯆꯥꯛ ꯆꯥꯔꯒ ꯉꯥꯏꯍꯥꯛ ꯄꯣꯊꯥꯔꯒ ꯑꯍꯤꯡ ꯇꯨꯝꯗꯅ ꯑꯉꯥꯡ ꯑꯗꯨꯒ ꯑꯩꯒ ꯒꯥꯔꯤꯗꯨ ꯁꯤꯟꯅ ꯁꯤꯟꯅ ꯏꯝꯐꯥꯜ ꯇꯝꯅ ꯊꯧꯗꯣꯔꯛꯇꯣꯔꯤꯕꯅꯤ꯫ ꯍꯧꯖꯤꯛ ꯕꯖꯥꯔ ꯃꯆꯥꯗꯨꯗ ꯒꯥꯔꯤ ꯗ꯭ꯔꯥꯏꯚꯔ ꯑꯩꯈꯣꯏ ꯃꯌꯥꯝꯒꯤ ꯆꯥꯛ ꯆꯥꯐꯝ ꯉꯥꯏꯍꯥꯛ ꯄꯣꯊꯥꯐꯝꯅꯤ꯫ ꯑꯉꯥꯡ ꯑꯗꯨꯒ ꯑꯩꯒꯁꯨ ꯒꯥꯔꯤ ꯈꯥꯝꯃꯒ ꯑꯩꯈꯣꯏꯅ ꯆꯪꯕ ꯍꯣꯇꯦꯜ ꯑꯃꯗ ꯆꯥꯛ ꯆꯥꯔꯝꯃꯤ꯫ ꯍꯣꯇꯦꯜ ꯑꯗꯨꯗꯁꯨ ꯍꯧꯖꯤꯛꯀꯤ ꯃꯐꯝ ꯑꯗꯨꯒꯤ ꯃꯇꯥꯡꯗ ꯃꯈꯣꯏ ꯈꯔ ꯋꯥꯔꯤ ꯁꯨꯝ ꯁꯥꯟꯅꯔꯒ ꯂꯩꯔꯝꯃꯤ꯫ ꯑꯩꯗꯤ ꯃꯈꯣꯏꯒꯤ ꯋꯥꯔꯤꯗꯨ ꯇꯥꯃꯟꯗꯅ ꯏꯁꯥꯗ ꯋꯥꯔꯤꯗꯨ ꯍꯦꯛ ꯄꯜꯂꯛꯄꯗ ꯌꯥꯝꯅ ꯇꯥꯅꯤꯡꯗꯕ ꯍꯥꯏꯕꯗꯨ ꯑꯣꯏꯔꯝꯃꯤ꯫ ꯑꯩꯒ ꯆꯠꯃꯤꯟꯅꯕ ꯑꯉꯥꯡ ꯑꯗꯨꯗꯤ ꯋꯥꯔꯤꯗꯣ ꯃꯥꯗꯤ ꯄꯨꯛꯅꯤꯡ ꯆꯪꯅ ꯋꯥꯔꯤꯗꯣ ꯇꯥꯍꯧꯏ꯫ ꯑꯩꯗꯤ ꯆꯥꯛ ꯍꯦꯛ ꯇꯣꯛꯄꯒ ꯄꯥꯟ ꯗꯨꯀꯥꯟ ꯑꯃꯗ ꯆꯨꯔꯨꯞ ꯃꯆꯩ ꯑꯃꯒ ꯀ꯭ꯋꯥ ꯃꯇꯞ ꯑꯃ ꯎꯝꯁꯜꯂꯒ ꯒꯥꯔꯤꯗ ꯑꯗꯨꯝ ꯀꯥꯔꯝꯃꯤ꯫ ꯑꯃꯨꯛ ꯒꯥꯔꯤꯗꯨ ꯆꯠꯅꯕꯒꯤ ꯃꯇꯝ ꯌꯧꯔꯛꯄꯗꯒꯤ ꯑꯉꯥꯡꯗꯨ ꯑꯩꯅ ꯀꯧꯔꯝꯃꯤ, "ꯆꯠꯂꯁꯤ" ꯍꯥꯏꯗꯅ꯫ ꯑꯗꯨꯗ ꯑꯉꯥꯡ ꯑꯗꯨꯁꯨ ꯄ꯭ꯔꯞ ꯄ꯭ꯔꯞ ꯆꯦꯜꯂꯛꯈꯤ꯫ ꯑꯁꯨꯝꯅ ꯃꯐꯝ ꯑꯗꯨꯗꯒꯤ ꯑꯩꯈꯣꯏꯁꯤ ꯒꯥꯔꯤꯗꯨ ꯑꯃꯨꯛ ꯊꯧꯕ ꯍꯧꯔꯝꯃꯤ꯫ ꯉꯥꯏꯍꯥꯛꯀꯤ ꯃꯇꯨꯡꯗꯗꯤ ꯑꯩꯅ ꯄꯨꯡ ꯌꯦꯡꯉꯨꯕ ꯃꯇꯝꯗꯗꯤ ꯄꯨꯡ 12 ꯈꯔ ꯍꯦꯜꯂꯒ ꯂꯩꯔꯝꯃꯤ꯫ ꯃꯗꯨꯗꯒꯤ ꯑꯩꯁꯨ ꯀꯨꯏꯅ ꯒꯥꯔꯤꯗꯨ ꯊꯧꯔꯛꯄꯒꯤ, ꯆꯥꯛꯀ ꯆꯥꯁꯜꯂꯨꯕꯒꯤ ꯏꯁꯥꯗꯨ ꯃꯨꯟꯊꯔꯛꯄꯗꯒꯤ ꯑꯉꯥꯡ ꯑꯗꯨ ꯑꯃꯨꯛ ꯍꯧꯗꯣꯛꯑꯝꯃꯤ꯫ "ꯇꯣꯝꯕ, ꯍꯧꯒꯠꯂꯣ, ꯑꯩ ꯑꯃꯨꯛ ꯉꯥꯏꯍꯥꯛ ꯄꯣꯊꯥꯒꯦ, ꯅꯪ ꯑꯃꯨꯛ ꯄꯥꯏꯔꯣ꯫ ꯍꯧꯒꯠꯂꯣ, ꯅꯪꯒꯤ ꯀ꯭ꯋꯥꯁꯨ ꯂꯩꯔꯦ" ꯍꯥꯏꯗꯅ ꯑꯉꯥꯡ ꯑꯗꯨ ꯍꯧꯗꯣꯛꯑꯒ ꯒꯥꯔꯤꯗꯨ ꯃꯥꯅ ꯑꯃꯨꯛ ꯊꯧꯍꯜꯂꯝꯃꯤ꯫ ꯑꯩꯅ ꯑꯃꯨꯛ ꯉꯥꯏꯍꯥꯛ ꯄꯣꯊꯥꯔꯝꯃꯤ꯫ ꯇꯁꯦꯡꯅ ꯍꯥꯏꯔꯕꯗ ꯑꯉꯥꯡ ꯑꯗꯨꯒ ꯑꯩꯒ ꯁꯤꯟꯇꯣꯛ ꯁꯤꯟꯖꯤꯟ ꯇꯧꯅꯔꯤꯕ ꯃꯐꯝ ꯖꯒꯥ ꯑꯗꯨꯗꯒꯤꯗꯤ ꯃꯌꯥꯝꯅ ꯅꯨꯄꯤ ꯑꯃ ꯊꯣꯛꯏ ꯊꯣꯛꯏ ꯍꯥꯏꯔꯤꯕ ꯃꯐꯝ ꯑꯗꯨꯁꯨ ꯌꯧꯁꯤꯜꯂꯛꯀꯗꯕ ꯀꯤꯂꯣꯃꯤꯇꯔ 1ꯃꯨꯛꯀꯤ ꯆꯥꯡꯗ ꯉꯥꯏꯔꯕꯅꯤ꯫ ꯑꯩꯁꯨ ꯑꯉꯥꯡ ꯑꯗꯨꯗ ꯒꯥꯔꯤ ꯊꯧꯍꯜꯂꯝꯃꯒ ꯑꯗꯨꯝ ꯇꯨꯝꯊꯈꯤꯕ ꯈꯪꯍꯧꯗꯦ꯫ ꯉꯥꯏꯍꯥꯛꯀꯤ ꯃꯇꯨꯡꯗꯗꯤ ꯑꯉꯥꯡꯗꯨꯅ ꯑꯩꯁꯦ ꯏꯈꯪ ꯈꯪꯍꯧꯗꯅ ꯍꯧꯗꯣꯔꯛꯈꯤ꯫ "ꯀꯥ ꯔꯣꯃꯦꯁ, ꯑꯃꯨꯛꯇ ꯍꯧꯒꯠꯂꯣ, ꯍꯧꯒꯠꯂꯣ" ꯍꯥꯏꯔꯛꯈꯤ꯫ ꯑꯩꯁꯨ ꯍꯀꯥꯝ ꯋꯥ ꯋꯥ ꯆꯜꯂꯒ "ꯀꯩꯗꯧꯔꯒꯦ ꯇꯣꯝꯕ? ꯀꯔꯤ ꯇꯧꯔꯒꯦ?" ꯍꯪꯉꯝꯃꯤ꯫ ꯑꯗꯨꯗ ꯑꯉꯥꯡ ꯑꯗꯨꯅ "ꯀꯥ ꯔꯣꯃꯦꯁ, ꯒꯥꯔꯤ ꯃꯃꯥꯡꯗ ꯅꯨꯄꯤ ꯑꯃ ꯂꯥꯜꯂꯒ ꯍꯧꯖꯤꯛꯇ ꯆꯠꯈ꯭ꯔꯦ, ꯑꯩ ꯌꯥꯝꯅ ꯀꯤꯔꯦ" ꯍꯥꯏꯔꯛꯈꯤ꯫ ꯑꯩꯅꯁꯨ ꯑꯃꯨꯛ "ꯇꯣꯝꯕ, ꯑꯣꯏꯗ ꯄꯥꯗꯕ ꯃꯌꯥꯝꯗꯨꯅ ꯁꯟ ꯑꯉꯧꯕꯤ ꯑꯃꯅ ꯂꯥꯟꯗꯨꯅ ꯆꯠꯈ꯭ꯔꯁꯨ ꯑꯗꯨꯝ ꯅꯃꯤꯠꯇ ꯀꯔꯤ ꯀꯔꯤꯅꯣ ꯑꯣꯏꯅ ꯑꯗꯨꯝ ꯎꯔꯅꯤ꯫ ꯒꯥꯔꯤꯗꯣ ꯊꯧꯔꯣ ꯊꯨꯅ, ꯇꯥꯅꯤꯡꯗꯦ꯫ ꯑꯩꯁꯨ ꯄꯨꯡꯈꯥꯏ ꯑꯃꯃꯨꯛꯇ ꯍꯤꯞꯊꯈꯤꯒꯦ, ꯑꯗꯨꯒ ꯑꯃꯨꯛ ꯁꯤꯟꯕꯤꯔꯒꯦ" ꯍꯥꯏꯔꯝꯃꯤ꯫ ꯑꯗꯨꯕꯨ ꯃꯇꯝ ꯑꯗꯨꯗ ꯑꯉꯥꯡ ꯑꯗꯨꯗꯤ ꯒꯥꯔꯤ ꯃꯃꯥꯡꯗꯨꯗ ꯃꯃꯤꯠꯇꯨꯅ ꯀꯔꯤꯒꯨꯝꯕ ꯑꯃꯗ ꯌꯦꯡꯕꯗꯧꯅ ꯃꯨꯟꯅ ꯌꯦꯡꯉꯒ ꯑꯗꯨꯝ ꯂꯩꯔꯝꯃꯤ꯫ ꯃꯇꯧ ꯑꯗꯨꯗ ꯑꯩꯁꯨ ꯑꯉꯥꯡ ꯑꯗꯨꯗ, "ꯇꯣꯝꯕ, ꯅꯪ ꯁꯤꯃꯀꯣ ꯑꯣꯏꯔꯣꯏꯗꯕ ꯃꯤꯅꯤ꯫ ꯐꯥꯒꯤ ꯐꯥꯒꯤꯗꯒꯤ ꯑꯩ ꯁꯥꯎꯔꯛꯀꯗꯧꯔꯦ꯫ ꯌꯥꯔꯦ, ꯑꯩ ꯑꯃꯨꯛ ꯁꯤꯜꯂꯒꯦ, ꯆꯠꯊꯣꯛꯑꯣ ꯆꯠꯂꯣ" ꯍꯥꯏꯗꯅ ꯑꯩꯅ ꯒꯥꯔꯤꯒꯤ ꯁ꯭ꯇꯤꯌꯔꯤꯡ ꯑꯗꯨ ꯑꯃꯨꯛ ꯄꯥꯏꯗꯨꯅ ꯃꯍꯨꯠ ꯁꯤꯜꯂꯝꯃꯤ꯫ ꯃꯗꯨꯗꯁꯨ ꯑꯩꯅ ꯒꯥꯔꯤꯗꯨ ꯑꯃꯨꯛ ꯊꯧꯒꯦ ꯍꯦꯛ ꯇꯧꯔꯛꯄꯗ, ꯑꯉꯥꯡꯗꯨꯅ ꯒꯥꯔꯤꯗꯨ ꯈꯥꯝꯃꯤꯕ ꯃꯄꯥ ꯑꯗꯨꯗꯤ ꯃꯌꯥꯝꯅ ꯍꯥꯏꯅꯕ ꯒꯣꯂꯥꯏ ꯊꯦꯛꯐꯝ ꯎꯖꯥꯎ ꯃꯈꯣꯡꯗꯨꯒꯤ ꯃꯌꯥꯗ ꯑꯣꯏꯔꯝꯃꯤ꯫ ꯃꯗꯨꯁꯨ ꯑꯩꯅ ꯍꯥꯏꯐꯦꯠ ꯂꯩꯊꯣꯛꯑꯒ ꯌꯦꯡꯉꯨꯕ ꯃꯇꯝꯗ ꯎꯔꯛꯄꯅꯤ꯫ ꯃꯐꯝ ꯑꯗꯨ ꯑꯣꯏꯔꯝꯕꯗꯒꯤ ꯑꯩꯁꯨ ꯋꯥꯈꯟꯗ ꯃꯌꯥꯝꯅ ꯍꯥꯏꯅꯔꯤꯕꯗꯨ ꯑꯋꯣꯏꯕꯕꯨ ꯑꯣꯏꯔꯣ, ꯑꯣꯏꯗꯕꯕꯨ ꯑꯣꯏꯔꯣ, ꯃꯐꯝ ꯑꯗꯨꯗ ꯒꯥꯔꯤ ꯈꯥꯝꯃꯒ ꯂꯩꯔꯝꯕꯗꯨꯗ ꯏꯁꯥꯗ ꯀꯔꯤꯒꯨꯝꯕ ꯍꯩꯅꯗꯕ ꯑꯃ ꯄꯣꯛꯑꯝꯃꯤ꯫ ꯑꯗꯨꯝꯅ ꯃꯐꯝ ꯖꯒꯥ ꯑꯗꯨꯗ ꯒꯥꯔꯤ ꯈꯥꯝꯃꯝꯕꯗꯒꯤ ꯑꯩꯁꯨ ꯒꯥꯔꯤꯗꯨ ꯑꯃꯨꯛ ꯍꯥꯊꯨ ꯍꯥꯊꯨ ꯈꯔ ꯀꯟꯅ ꯊꯧꯒꯠꯂꯛꯈꯤ꯫ ꯃꯐꯝ ꯑꯗꯨꯗꯒꯤ ꯈꯤꯇꯪ ꯍꯦꯟꯗꯣꯔꯛꯄꯒꯗꯤ ꯑꯉꯥꯡꯗꯨꯗ ꯃꯨꯟꯅ ꯑꯩꯅ ꯌꯦꯡꯉꯝꯃꯤ꯫ ꯑꯗꯨꯒ ꯑꯁꯨꯝꯅ ꯍꯥꯏꯔꯝꯃꯤ, "ꯇꯣꯝꯕ, ꯅꯪꯕꯨ ꯀꯩꯗꯧꯔꯒꯦꯃꯦ? ꯑꯣꯏꯅꯅ ꯊꯦꯡꯅꯔꯤꯔꯥ ꯊꯦꯡꯅꯗ꯭ꯔꯤꯔꯥ? ꯅꯪꯅ ꯃꯔꯣꯜ ꯑꯃ ꯃꯑꯣꯡꯗ ꯃꯥꯜꯍꯟꯕ ꯑꯣꯏꯅ ꯇꯧꯔꯗꯅ꯫ ꯀꯩꯗꯧꯕꯒꯤꯅꯣ ꯅꯪꯗꯤ ꯅꯊꯧ ꯏꯂꯩ ꯂꯩꯇꯕꯗꯧꯅ ꯃꯐꯝ ꯖꯒꯥꯗꯨ ꯆꯞ ꯆꯥꯅ ꯒꯥꯔꯤꯗꯨ ꯈꯥꯝꯂꯨꯔꯤꯕꯗꯤ? ꯃꯇꯨꯡ ꯃꯅꯥꯎꯗꯤ ꯍꯧꯖꯤꯛꯀꯤ ꯃꯐꯝ ꯑꯗꯨꯗ ꯒꯥꯔꯤ ꯈꯥꯝꯒꯅꯨ꯫ ꯀꯩꯅꯣ ꯅꯪꯗꯤ ꯑꯩꯅ ꯉꯁꯥꯏ ꯂꯩꯔꯛꯄ ꯀ꯭ꯋꯥꯒꯁꯦ ꯑꯃꯠꯇ ꯆꯥꯗ꯭ꯔꯕꯣ?" ꯍꯪꯉꯝꯃꯤ꯫ ꯑꯉꯥꯡ ꯑꯗꯨꯅ ꯑꯃꯨꯛ ꯑꯁꯨꯝꯅ ꯈꯨꯝꯃꯛꯏ, "ꯗꯥ ꯔꯣꯃꯦꯁ, ꯅꯪꯅꯗꯤ ꯑꯩꯅ ꯍꯥꯏꯔꯤꯁꯦ ꯊꯥꯖꯗꯕ ꯃꯥꯜꯂꯤ꯫ ꯀꯩꯁꯨꯝꯕꯨꯗꯤ ꯀꯥꯏꯗꯦꯗ꯫ ꯑꯗꯣ ꯉꯁꯥꯏꯒꯤ ꯃꯐꯝ ꯑꯗꯨꯗ ꯑꯩꯅ ꯒꯥꯔꯤꯗꯨꯗꯤ ꯈꯥꯝꯅꯤꯡꯗꯅ ꯈꯥꯝꯕꯗꯤ ꯅꯠꯇꯦ꯫ ꯑꯩꯁꯨ ꯑꯗꯨꯝ ꯒꯥꯔꯤꯗꯨ ꯆꯨꯝꯅ ꯊꯧꯔꯤꯅꯤ꯫ ꯂꯝꯕꯦꯟ ꯃꯌꯥꯏꯗꯨꯗ ꯅꯨꯄꯤ ꯑꯃ ꯁꯥꯔꯤ ꯑꯉꯧꯕ ꯑꯃ ꯁꯦꯠꯂꯒ ꯒꯥꯔꯤ ꯃꯃꯥꯡꯗ ꯁꯠ ꯂꯥꯎꯅ ꯏꯈꯪ ꯈꯪꯍꯧꯗꯅ ꯂꯥꯟꯗꯨꯅ ꯆꯠꯈꯤ꯫ ꯃꯗꯨꯗ ꯑꯩꯁꯨ ꯒꯥꯔꯤꯗꯨ ꯃꯐꯝ ꯑꯗꯨꯗ ꯈꯥꯝꯃꯝꯕꯅꯤ꯫ ꯗꯥ ꯔꯣꯃꯦꯁꯅꯗꯤ ꯈꯜꯂꯝꯕ ꯌꯥꯏ, ꯃꯌꯥꯝꯅ ꯁꯨꯝ ꯍꯥꯏꯅꯕ ꯋꯥꯔꯤꯗꯣ ꯑꯩꯅ ꯇꯥꯔꯨꯕꯗꯒꯤ ꯑꯩꯒꯤ ꯃꯤꯠꯇ ꯁꯨꯝ ꯃꯁꯦꯡ ꯃꯔꯥꯡ ꯎꯔꯤꯅꯤ ꯍꯥꯏꯗꯅ꯫ ꯑꯗꯨꯕꯨ ꯇꯁꯦꯡꯕꯗꯤ ꯉꯁꯤꯒꯤ ꯊꯧꯗꯣꯛꯁꯤ ꯑꯩꯒꯤꯁꯨ ꯄꯨꯟꯁꯤꯒꯤ ꯑꯍꯥꯟꯕꯅꯤ꯫ ꯑꯗꯨꯃꯥꯏꯅ ꯑꯉꯛꯄ ꯃꯇꯧ ꯑꯃ ꯊꯦꯡꯅꯩ ꯍꯥꯏꯔꯤꯕꯁꯤ꯫ ꯌꯥꯔꯦꯁꯦ, ꯁꯤꯒꯤ ꯋꯥꯁꯤ ꯇꯣꯛꯑꯁꯤ" ꯍꯥꯏꯗꯅ ꯑꯉꯥꯡ ꯑꯗꯨ ꯑꯩꯉꯣꯟꯗ ꯋꯥꯔꯧꯕꯒꯤ ꯃꯑꯣꯡꯗ ꯇꯧꯔꯛꯈꯤ꯫ ꯑꯩꯁꯨ ꯋꯥ ꯃꯈꯥ ꯇꯥꯔꯝꯗꯦ, ꯑꯩꯒꯤ ꯊꯧꯐꯝ ꯊꯣꯛꯄ ꯒꯥꯔꯤꯗꯨ ꯑꯗꯨꯝ ꯊꯧꯔꯝꯃꯤ꯫ ꯀꯣꯟꯅ ꯏꯝꯐꯥꯜ ꯌꯧꯔꯛꯄꯗꯗꯤ ꯑꯩꯈꯣꯏꯅ ꯆꯤꯡꯉꯤꯕ ꯄꯣꯠ ꯆꯩ ꯃꯥꯟꯁꯤꯡꯗꯨ ꯒꯣꯗꯥꯎꯟꯗ ꯒꯥꯔꯤ ꯊꯧꯖꯤꯟꯗꯨꯅ ꯊꯥꯔꯝꯃꯤ꯫ ꯑꯗꯨꯒ ꯑꯩꯁꯨ ꯄꯩꯁꯥ ꯈꯔ ꯂꯧꯔꯒ ꯑꯉꯥꯡ ꯑꯗꯨꯗ ꯒꯥꯔꯤ ꯁꯣ ꯁꯤꯟꯅꯔꯝꯃꯒ ꯌꯨꯝꯗ ꯉꯥꯏꯍꯥꯛ ꯆꯪꯉꯛꯑꯝꯃꯤ꯫ ꯑꯩꯅ ꯌꯨꯝ ꯍꯦꯛ ꯌꯧꯔꯛꯄꯒꯁꯨ ꯏꯃꯥꯁꯨ ꯃꯁꯥ ꯉꯝꯗꯦ ꯍꯥꯏꯗꯅ ꯐꯃꯨꯡꯗ ꯍꯤꯞꯄꯒ ꯂꯩꯔꯝꯃꯤ꯫ ꯑꯩꯁꯨ ꯉꯥꯏꯍꯥꯛ ꯏꯃꯥꯒꯤ ꯃꯅꯥꯛꯇ ꯆꯪꯉꯒ ꯏꯆꯟꯅꯨꯄꯤꯒꯤ ꯂꯨꯍꯣꯡꯕꯒꯤ ꯃꯇꯥꯡꯗ ꯏꯃꯥꯒ ꯋꯥꯔꯤ ꯈꯔ ꯁꯥꯟꯅꯔꯝꯃꯤ꯫ ꯃꯇꯝꯗꯨꯗ ꯏꯃꯥꯅ ꯑꯩꯒ ꯒꯥꯔꯤ ꯆꯠꯃꯤꯟꯅꯕ ꯑꯉꯥꯡꯗꯨ ꯍꯪꯉꯛꯈꯤ, "ꯏꯕꯨꯡꯉꯣ, ꯇꯣꯝꯕꯗꯤ ꯄꯨꯕꯤꯔꯛꯇ꯭ꯔꯕ ꯉꯁꯤꯗꯤ?" ꯍꯪꯉꯛꯏ꯫ ꯑꯩꯅ ꯑꯃꯨꯛ ꯏꯃꯥꯗ, "ꯏꯃꯥ, ꯇꯣꯝꯕꯗꯣ ꯉꯔꯥꯡ ꯑꯍꯤꯡ ꯏꯝꯐꯥꯜꯗ ꯊꯣꯔꯛꯄꯗ ꯂꯃꯈꯥꯡꯗ ꯂꯥꯏ ꯑꯣꯛꯅꯩ ꯍꯥꯏꯕ꯭ꯔꯥ, ꯚꯨꯠ ꯅꯨꯄꯤ ꯑꯃ ꯊꯦꯡꯅꯩ ꯍꯥꯏꯕ꯭ꯔꯥ ꯀꯔꯤꯅꯣ, ꯃꯥ ꯑꯩꯉꯣꯟꯗ ꯈꯔ ꯁꯥꯎꯅꯤꯡꯉꯤꯕꯅꯤ" ꯍꯥꯏꯔꯝꯃꯤ꯫ ꯏꯃꯥꯅ ꯑꯃꯨꯛ, "ꯃꯥꯗꯤ ꯅꯉꯣꯟꯗꯗꯤ ꯀꯔꯤꯒꯤ ꯁꯥꯎꯔꯤꯕ? ꯑꯉꯥꯡ ꯑꯗꯨꯗ ꯅꯪꯅ ꯂꯛꯅꯕꯤꯒꯅꯨ꯫ ꯆꯠꯃꯤꯟꯅꯔꯤꯕꯅꯤꯅ ꯐꯖꯟ ꯐꯖꯟ ꯆꯠꯃꯤꯟꯅꯧ꯫ ꯃꯥꯒꯤꯗꯨꯕꯨ ꯀꯔꯤ ꯊꯦꯡꯅꯩ ꯍꯥꯏꯔꯤꯅꯣ?" ꯍꯪꯉꯛꯈꯤ꯫ ꯃꯗꯨꯗ ꯑꯩꯅ ꯏꯃꯥꯗ ꯑꯁꯨꯝꯅ ꯈꯨꯝꯃꯤ, "ꯏꯃꯥ, ꯑꯩꯈꯣꯏꯅ ꯃꯐꯝ ꯑꯃ ꯍꯦꯛ ꯍꯦꯛ ꯂꯥꯜꯂꯒ ꯂꯥꯛꯄ ꯆꯤꯡꯈꯣꯡ ꯃꯌꯥꯒꯤ ꯒꯣꯂꯥꯏ ꯊꯦꯛꯐꯝ ꯍꯥꯏꯗꯅ ꯈꯪꯅꯕ ꯃꯐꯝ ꯖꯒꯥ ꯑꯃ ꯂꯩ꯫ ꯍꯧꯖꯤꯛꯀꯤ ꯃꯐꯝ ꯖꯒꯥ ꯑꯁꯤꯗ ꯗ꯭ꯔꯥꯏꯚꯔ ꯃꯌꯥꯝꯅ ꯅꯨꯄꯤ ꯑꯃ ꯊꯦꯡꯅꯩ, ꯅꯨꯄꯤ ꯑꯃ ꯊꯣꯛꯏ ꯊꯣꯛꯏ ꯍꯥꯏꯗꯅ ꯋꯥꯔꯤ ꯁꯨꯝ ꯇꯧꯅꯩ꯫ ꯑꯗꯣ ꯉꯔꯥꯡꯗꯤ ꯃꯐꯝ ꯖꯒꯥ ꯑꯗꯨꯗ ꯇꯣꯝꯕꯅ ꯒꯥꯔꯤꯗꯨ ꯈꯥꯝꯃꯒ ꯂꯩꯔꯝꯂꯦ꯫ ꯑꯗꯨꯒ ꯑꯩ ꯍꯧꯗꯣꯔꯛꯏ꯫ ꯅꯨꯄꯤ ꯑꯃ ꯒꯥꯔꯤ ꯃꯃꯥꯡꯗꯨꯗ ꯂꯥꯜꯂꯒ ꯆꯠꯈ꯭ꯔꯦ ꯍꯥꯏꯗꯅ ꯃꯁꯥꯗꯣ ꯌꯥꯝꯅ ꯄꯥꯈꯠꯂꯒ ꯑꯩꯉꯣꯟꯗ ꯍꯧꯗꯣꯔꯛꯏ꯫ ꯑꯩꯅꯁꯨ ꯀꯔꯤꯁꯨ ꯑꯣꯏꯔꯝꯃꯣꯏ ꯍꯥꯏꯕꯅꯤ꯫ ꯑꯗꯣ ꯑꯉꯥꯡꯗꯨꯅꯗꯤ ꯃꯌꯥꯝꯅ ꯃꯐꯝ ꯑꯗꯨꯗ ꯊꯣꯛꯏ ꯊꯣꯛꯏ ꯍꯥꯏꯔꯤꯕ ꯅꯨꯄꯤꯗꯨ ꯑꯣꯏꯔꯤꯕꯣꯏ ꯅꯤꯡꯗꯅ ꯑꯩꯅ ꯑꯣꯏꯔꯝꯃꯣꯏ ꯍꯥꯏꯕꯗꯨꯗ ꯃꯥꯅ ꯑꯩꯉꯣꯟꯗ ꯈꯔ ꯋꯥꯔꯧꯈ꯭ꯔꯦ꯫ ꯈꯪꯗ꯭ꯔꯦ ꯇꯧꯔꯤꯁꯦ, ꯅꯨꯄꯤ ꯊꯣꯛꯏꯒ ꯂꯥꯏ ꯑꯣꯛꯅꯩꯒ ꯒ꯭ꯌꯥꯟ ꯃꯦꯟ ꯑꯃꯠꯇ ꯇꯥꯕꯖꯥꯠ ꯅꯠꯇꯦ꯫ ꯑꯗꯣ ꯏꯃꯥ, ꯑꯩꯁꯨ ꯁꯤꯗꯒꯤꯗꯤ ꯑꯉꯥꯡꯒꯤ ꯂꯨꯍꯣꯡꯕꯒꯤ ꯊꯕꯛ ꯆꯤꯜꯂꯛꯑꯅꯤ꯫ ꯃꯇꯝ ꯈꯔꯗꯤ ꯒꯥꯔꯤ ꯆꯠꯄ ꯂꯦꯞꯄꯅꯤ꯫ ꯃꯇꯝꯗꯨꯗ ꯑꯣꯏꯅ ꯏꯃꯥ, ꯅꯪꯒꯤ ꯅꯁꯥ ꯅꯨꯡꯉꯥꯏꯇ꯭ꯔꯤꯕꯗꯨ ꯐꯖꯅ ꯌꯦꯡꯊꯣꯛꯑꯁꯤ꯫ ꯍꯧꯖꯤꯛꯇꯤ ꯑꯩ ꯊꯕꯛ ꯌꯥꯝꯅ ꯆꯤꯜꯂꯤ꯫ ꯉꯁꯤꯁꯨ ꯄꯨꯔꯛꯏꯕ ꯄꯣꯠ ꯆꯩ ꯃꯥꯟꯁꯤꯡꯗꯨ ꯃꯐꯝ ꯑꯗꯨꯗ ꯊꯥꯗꯔꯝꯃꯒ ꯑꯃꯨꯛ ꯏꯝꯐꯥꯜ ꯊꯥꯗꯣꯛꯑꯒ ꯆꯠꯈꯤꯗꯣꯏꯅꯤ꯫ ꯑꯗꯣ ꯏꯃꯥ, ꯑꯩꯁꯨ ꯆꯠꯂꯒꯦ꯫ ꯅꯈꯣꯏꯁꯨ ꯐꯖꯅ ꯐꯖꯅ ꯂꯩꯔꯝꯃꯣ" ꯍꯥꯏꯔꯝꯃꯤ꯫ ꯏꯃꯥꯅ ꯑꯃꯨꯛ ꯑꯁꯨꯝꯅ ꯈꯨꯝꯃꯛꯏ, "ꯍꯣꯏ, ꯍꯣꯏ, ꯏꯃꯥꯁꯨ ꯈꯪꯉꯤ꯫ ꯑꯗꯣ ꯏꯕꯨꯡꯉꯣ, ꯅꯪ ꯃꯥꯝꯃ ꯏꯕꯣꯆꯥꯁꯨ ꯂꯥꯏ ꯑꯣꯛꯅꯕꯗꯒꯤ ꯂꯩꯈꯤꯗꯕꯅꯤꯀꯣ꯫ ꯃꯥꯅ ꯃꯇꯝ ꯑꯗꯨꯗ ꯒꯥꯔꯤ ꯗ꯭ꯔꯥꯏꯚꯔ ꯑꯣꯏꯔꯤꯉꯩ ꯃꯇꯝ ꯑꯗꯨꯗ ꯅꯨꯃꯤꯗꯥꯡ ꯃꯥꯅ ꯒꯥꯔꯤ ꯁꯨꯝ ꯊꯧꯔꯛꯄꯗ ꯏꯁꯣꯔ ꯑꯗꯨꯅ ꯂꯝꯕꯦꯟ ꯃꯌꯥꯏꯗꯨꯗ ꯑꯍꯜ ꯑꯃꯒꯤ ꯃꯤꯇꯝ ꯂꯧꯗꯨꯅ ꯃꯥꯒꯤ ꯃꯇꯝ ꯑꯣꯏꯕꯒꯤ ꯊꯣꯔꯛꯄꯒꯤ ꯃꯇꯝꯗꯨꯗ ꯅꯈꯣꯏ ꯃꯥꯝꯃ ꯏꯕꯣꯆꯥꯅ ꯌꯨ ꯇꯞꯇꯥꯅ ꯊꯛꯆꯜꯂꯒ ꯏꯁꯣꯔ ꯑꯗꯨ ꯊꯦꯡꯅꯔꯨꯏ ꯍꯥꯏ꯫ ꯑꯗꯨꯒ ꯃꯥꯅ ꯀꯌꯥꯝ ꯃꯊꯣꯡ ꯆꯥꯗꯒꯦ ꯍꯥꯏꯕꯗ, ꯃꯥꯗꯤ ꯑꯍꯜ ꯑꯗꯨ ꯂꯥꯏꯅꯤ ꯈꯪꯗꯗꯅ ꯃꯆꯤꯟ ꯊꯤꯖꯤꯜꯂꯨꯏ ꯍꯥꯏ꯫ ꯅꯥꯀꯟꯗꯅ ꯑꯔꯨꯕ ꯏꯁꯣꯔꯒꯤ ꯑꯔꯨꯕ ꯈꯨꯕꯝ ꯑꯃꯁꯨ ꯂꯩꯔꯤꯕꯅꯤ꯫ ꯃꯁꯥꯗꯣ ꯇꯒꯠ ꯇꯒꯠ ꯇꯦꯡꯅ ꯏ ꯑꯣꯔꯒ ꯁꯤꯈ꯭ꯔꯤꯗꯨꯅꯤ꯫ ꯃꯌꯥꯝꯅꯗꯤ ꯌꯨ ꯊꯛꯄꯒꯤ ꯆꯈꯥꯎ ꯁꯣꯛꯄꯒꯤ ꯇꯧꯔꯤꯅꯤ ꯍꯥꯏꯅꯩ꯫ ꯑꯗꯨꯕꯨ ꯃꯥꯒꯤꯗꯨ ꯌꯨ ꯊꯛꯄꯒꯤ ꯅꯠꯇꯦ꯫ ꯏꯁꯣꯔ ꯑꯗꯨꯗ ꯇꯧꯍꯩꯗꯅ ꯃꯆꯤꯟ ꯃꯈꯥ ꯊꯤꯔꯨꯕꯒꯤꯅꯤ꯫ ꯂꯝ ꯆꯠꯄꯗ ꯆꯦꯛꯁꯤꯟꯅ ꯆꯠꯂꯨ꯫ ꯂꯥꯏꯇꯤꯟ ꯍꯥꯏꯕꯁꯤꯁꯨ ꯂꯩꯇꯕ ꯅꯠꯇꯦ꯫ ꯑꯉꯥꯡ ꯑꯗꯨꯁꯨ ꯀꯔꯤꯁꯨ ꯇꯧꯗ꯭ꯔꯗꯤ ꯐꯩ꯫ ꯑꯗꯨꯕꯨ ꯃꯁꯥꯗ ꯀꯔꯤꯒꯨꯝꯕ ꯑꯃ ꯇꯧꯔꯦ ꯍꯥꯏꯔꯒꯗꯤ ꯃꯌꯨꯝꯗ ꯍꯦꯛꯇ ꯊꯥꯈꯣ꯫ ꯏꯃꯥꯅꯗꯤ ꯅꯨꯄꯥ ꯅꯪ ꯅꯇꯣꯝꯗ ꯌꯥꯎꯕꯁꯤꯗ ꯃꯁꯤꯒꯨꯝꯕ ꯊꯕꯛ ꯁꯤꯟꯐꯝꯁꯤ ꯇꯧꯍꯟꯅꯤꯡꯗꯕꯅꯤ꯫ ꯑꯗꯨꯕꯨ ꯀꯔꯤꯗꯤ ꯎꯄꯥꯏ ꯂꯩ? ꯂꯩꯃꯟꯗꯕꯗꯒꯤ ꯄꯥꯝꯗ ꯄꯥꯝꯗ ꯊꯕꯛꯁꯤ ꯏꯁꯥꯅ ꯇꯧꯈ꯭ꯔꯦ꯫ ꯐꯔꯦ ꯏꯃꯥ, ꯃꯅꯝ ꯅꯝꯕꯤꯒꯦ, ꯆꯦꯛꯁꯤꯟꯅ ꯆꯠꯂꯨ ꯍꯥꯏꯔꯛꯈꯤ꯫ ꯑꯁꯨꯝꯅ ꯌꯨꯝꯗꯒꯤ ꯑꯩꯁꯨ ꯏꯃꯥꯒ ꯉꯥꯏꯍꯥꯛ ꯋꯥꯔꯤ ꯁꯥꯟꯅꯔꯝꯃꯒ ꯒꯥꯔꯤ ꯃꯐꯝ ꯑꯗꯨ ꯇꯝꯅ ꯑꯃꯨꯛ ꯂꯥꯛꯑꯝꯃꯤ꯫ ꯑꯩꯅ ꯍꯦꯛ ꯂꯥꯛꯄꯒꯗꯤ ꯃꯐꯝ ꯑꯗꯨꯗ ꯇꯣꯝꯕ ꯍꯥꯏꯔꯤꯕ ꯑꯉꯥꯡꯁꯤ ꯒꯥꯔꯤꯗ ꯂꯩꯔꯝꯗꯦ꯫ ꯒꯥꯔꯤꯒꯤ ꯁꯣꯅ ꯏꯃꯥꯟꯅꯕ ꯑꯃꯗ ꯁꯤꯟꯅꯔꯝꯃꯤ꯫ ꯑꯩꯅꯁꯨ ꯃꯈꯣꯏ ꯑꯇꯩꯁꯤꯡꯗ ꯀꯗꯥꯏꯗ ꯆꯠꯅꯤ ꯍꯥꯏꯔꯝꯒꯦ ꯍꯪꯉꯨꯕꯗ, ꯃꯌꯨꯝꯗ ꯆꯠꯂꯨꯅꯤ ꯍꯥꯏꯔꯝꯕꯅꯤ ꯍꯥꯏꯔꯛꯈꯤ꯫ ꯑꯗꯨꯗ ꯑꯩꯁꯨ ꯉꯥꯏꯍꯥꯛ ꯏꯁꯥꯗ ꯄꯨꯡꯉꯛ ꯉꯛꯈꯤ꯫ ꯀꯔꯤꯅꯣ ꯃꯁꯤꯒꯤ ꯑꯉꯥꯡ ꯑꯁꯤꯅ ꯇꯧꯔꯤꯁꯤꯕꯣ? ꯅꯍꯥꯟꯈꯩꯗꯤ ꯃꯌꯨꯝꯗ ꯆꯠꯂꯨ ꯌꯥꯗꯕ ꯃꯥꯅ ꯉꯁꯤꯒꯤ ꯅꯨꯃꯤꯠꯁꯤꯗ ꯃꯌꯨꯝꯗ ꯆꯠꯂꯤꯕꯁꯤꯅ ꯀꯩꯗꯧꯔꯤꯕꯖꯥꯠꯅꯣ? ꯅꯠꯇ꯭ꯔꯒ ꯉꯔꯥꯡ ꯑꯩꯅ ꯈꯔ ꯉꯥꯡꯉꯨꯕꯒꯤ ꯃꯥꯒꯤꯗꯣ ꯑꯩꯉꯣꯟꯗ ꯁꯥꯎꯔꯤꯕꯖꯥꯠꯔꯥ? ꯑꯗꯣ ꯃꯥꯗꯤ ꯀꯌꯥꯗꯤ ꯁꯥꯎꯗꯤ ꯁꯥꯎꯒꯟꯗꯕꯅꯤ꯫ ꯉꯁꯤ ꯃꯌꯨꯝꯗ ꯆꯠꯀꯅꯤ ꯍꯥꯏꯔꯤꯁꯤꯕꯨ ꯆꯨꯝꯕꯨ ꯆꯨꯝꯖꯥꯔꯣ ꯈꯜꯂꯝꯃꯤ꯫ ꯀꯣꯟꯅꯗꯤ ꯇꯣꯝꯕꯒꯤ ꯃꯆꯦ ꯑꯃ ꯂꯩ꯫ ꯃꯆꯦꯗꯨꯗ ꯑꯩꯅ ꯐꯣꯟ ꯇꯧꯁꯜꯂꯝꯃꯤ꯫ ꯉꯁꯤ ꯇꯣꯝꯕ ꯂꯥꯛꯀꯅꯤ ꯍꯥꯏꯕ꯭ꯔꯥ ꯍꯪꯉꯝꯃꯤ꯫ ꯃꯆꯦꯗꯨꯅꯁꯨ ꯑꯁꯨꯝꯅ ꯈꯨꯝꯃꯛꯏ, "ꯈꯪꯗꯦꯅꯦ, ꯑꯩꯉꯣꯟꯗꯗꯤ ꯂꯥꯛꯀꯅꯤ ꯍꯥꯏꯔꯛꯇꯦ" ꯍꯥꯏꯔꯛꯈꯤ꯫ ꯑꯩꯁꯨ ꯐꯣꯟ ꯊꯝꯃꯒ ꯑꯁꯣꯝꯗ ꯒꯥꯔꯤꯗꯨ ꯆꯠꯅꯕꯒꯤ ꯃꯇꯝ ꯌꯧꯁꯤꯜꯂꯛꯄꯒ ꯑꯉꯥꯡ ꯑꯗꯨꯁꯨ ꯂꯩꯇꯕꯒ ꯏꯁꯥ ꯏꯇꯣꯝꯗ ꯈꯣꯏꯗꯧꯁꯦ ꯄꯨꯡꯁꯥꯎꯗ ꯁꯥꯎꯅꯤꯡꯉꯝꯃꯤ꯫ ꯑꯗꯨꯕꯨ ꯎꯄꯥꯏ ꯂꯩꯇꯕꯅꯤꯅ ꯑꯩꯁꯨ ꯑꯉꯥꯡ ꯑꯃ ꯑꯩꯒ ꯆꯠꯃꯤꯟꯅꯕ ꯌꯥꯕ ꯊꯤꯔꯝꯃꯤ꯫ ꯀꯣꯟꯅꯗꯤ ꯎꯆꯤꯟ ꯅꯥꯆꯤꯟ ꯕꯤꯍꯥꯔꯗꯒꯤ ꯃꯌꯥꯡ ꯃꯆꯥ ꯑꯃ ꯐꯪꯉꯝꯃꯤ꯫ ꯃꯥꯒꯤꯗꯤ ꯒꯥꯔꯤ ꯁꯦꯝꯃꯤ, ꯃꯇꯝ ꯈꯔ ꯆꯠꯈꯤꯔꯣꯏ ꯍꯥꯏꯔꯛꯄꯗꯒꯤ ꯅꯨꯃꯤꯠꯇꯨ ꯃꯌꯥꯡ ꯃꯆꯥꯗꯨꯒ ꯑꯩꯒ ꯆꯠꯃꯤꯟꯅꯔꯝꯃꯤ꯫ ꯀꯣꯟꯅ ꯑꯥ ꯃꯐꯝꯗꯨ ꯌꯧꯕꯒꯁꯨ ꯑꯩꯅ ꯑꯉꯥꯡꯗꯨꯒꯤ ꯃꯆꯦꯗ ꯐꯣꯟ ꯑꯃꯨꯛ ꯇꯧꯔꯝꯃꯤ꯫ ꯃꯇꯝ ꯑꯗꯨꯗ ꯇꯣꯝꯕ ꯃꯌꯨꯝꯗ ꯂꯥꯛꯑꯦ ꯍꯥꯏꯔꯛꯈꯤ꯫ ꯑꯩꯅꯁꯨ ꯐꯣꯟ ꯑꯃꯨꯛꯇ ꯄꯥꯏꯍꯜꯂꯛꯑꯣ ꯍꯥꯏꯗꯅ ꯐꯣꯟꯗ ꯑꯉꯥꯡ ꯑꯗꯨꯒ ꯑꯩꯒ ꯋꯥꯔꯤ ꯁꯥꯟꯅꯔꯝꯃꯤ꯫ ꯃꯇꯝ ꯑꯗꯨꯗ ꯑꯩꯅ ꯑꯁꯨꯝꯅ ꯍꯥꯏꯔꯝꯃꯤ, "ꯇꯣꯝꯕ, ꯅꯪ ꯉꯥꯎꯔꯕꯣ? ꯀꯩꯅꯣ ꯅꯪꯅ ꯆꯠꯀꯦꯒ ꯑꯃꯠꯇ ꯍꯥꯏꯔꯝꯗꯅ ꯇꯨꯃꯤꯟꯅ ꯆꯠꯈꯤ ꯂꯩꯔꯝꯃꯤꯗꯤ? ꯅꯪꯁꯦ ꯀꯨꯏꯔ ꯀꯨꯏꯔꯒ ꯄꯨꯟꯃꯤꯟꯅꯕ ꯁꯨꯝ ꯅꯨꯡꯉꯥꯏꯔꯛꯇ꯭ꯔꯦ꯫ ꯑꯩꯅ ꯅꯪꯁꯦ ꯂꯨꯅ ꯇꯧꯃꯟꯗꯅ ꯅꯪꯁꯦ ꯑꯩꯉꯣꯟꯗ ꯎꯁꯤꯠꯇꯕ ꯑꯃ ꯌꯥꯎꯁꯜꯂꯛꯑꯦ ꯍꯥꯏꯗꯅ ꯑꯩꯅ ꯑꯉꯥꯡ ꯑꯗꯨꯗ ꯈꯔ ꯆꯩꯕ ꯇꯧꯔꯝꯃꯤ꯫ ꯃꯇꯝꯗꯨꯗ ꯑꯉꯥꯡꯗꯨ ꯋꯥ ꯀꯌꯥ ꯏꯈꯨꯝ ꯈꯨꯝꯃꯛꯇꯦ꯫ ꯑꯩꯉꯣꯟꯗ ꯇꯞꯅ ꯑꯁꯨꯝꯅ ꯍꯥꯏꯔꯛꯏ, "ꯗꯥ ꯔꯣꯃꯦꯁ, ꯃꯇꯝ ꯈꯔ ꯑꯩ ꯌꯨꯝꯗ ꯂꯩꯈꯤꯒꯦ꯫ ꯑꯩ ꯏꯁꯥꯁꯦ ꯀꯌꯥ ꯅꯨꯡꯉꯥꯏꯇꯦ, ꯑꯗꯨꯒꯤꯅꯤ ꯑꯩꯅ ꯌꯨꯝꯗ ꯆꯠꯂꯤꯕꯁꯦ" ꯍꯥꯏꯔꯛꯈꯤ꯫ ꯑꯩꯁꯨ ꯁꯥꯎꯅꯤꯡꯃꯟꯈꯤꯗꯨꯅ ꯑꯉꯥꯡ ꯑꯗꯨꯗ ꯕꯪ ꯕꯪ ꯄꯨꯡꯉꯥꯡꯗ ꯉꯥꯡꯉꯝꯃꯤ꯫ ꯀꯣꯟꯅꯗꯤ ꯐꯣꯟ ꯑꯗꯨ ꯄꯠ ꯂꯥꯎꯅ ꯀꯛꯊꯠꯈꯤ꯫ ꯑꯩꯁꯨ ꯑꯁꯣꯝꯗ ꯍꯤꯡ ꯀꯥꯔꯒ ꯂꯩꯔꯝꯃꯤ꯫ ꯃꯁꯤꯒꯤ ꯃꯇꯨꯡ ꯃꯐꯝ ꯑꯗꯨꯗꯒꯤ ꯒꯥꯔꯤꯗ ꯃꯥꯟꯆꯥꯡꯁꯤꯡꯗꯨ ꯑꯃꯨꯛ ꯍꯥꯞꯆꯤꯜꯂꯒ ꯃꯌꯥꯡꯗꯨꯒ ꯑꯃꯨꯛ ꯊꯣꯔꯛꯈꯤ꯫ ꯃꯌꯥꯡꯗꯨꯁꯨ ꯌꯨ ꯌꯥꯝꯅ ꯊꯛꯄ ꯕꯤꯍꯥꯔꯤ ꯃꯆꯥꯅꯤ꯫ ꯃꯃꯥꯡꯗ ꯑꯩꯈꯣꯏꯅ ꯒꯥꯔꯤ ꯈꯥꯝꯃꯒ ꯆꯥꯛ ꯍꯦꯛ ꯍꯦꯛ ꯆꯥꯕ ꯍꯣꯇꯦꯜ ꯑꯗꯨꯗ ꯒꯥꯔꯤ ꯈꯥꯝꯃꯒ ꯅꯨꯃꯤꯠꯇꯨꯗꯤ ꯏꯕꯥꯅꯤꯁꯤ ꯌꯨ ꯈꯔ ꯊꯛꯑꯝꯃꯤ꯫ ꯒꯥꯔꯤ ꯊꯧꯕꯅꯤꯅ ꯑꯩꯈꯣꯏꯗꯤ ꯀꯥ ꯍꯦꯟꯅ ꯌꯨꯁꯤ ꯊꯛꯆꯟꯕꯁꯨ ꯌꯥꯗꯦ꯫ ꯆꯥꯡ ꯑꯃꯗ ꯈꯔ ꯊꯛꯑꯝꯃꯤ꯫ ꯑꯁꯨꯝꯅ ꯆꯥꯕ ꯊꯛꯄ ꯂꯣꯏꯔꯕ ꯃꯇꯨꯡ ꯃꯐꯝ ꯑꯗꯨꯗꯒꯤ ꯒꯥꯔꯤ ꯑꯃꯨꯛ ꯊꯧꯗꯣꯔꯛꯇꯨꯅ ꯑꯩꯈꯣꯏꯁꯤ ꯑꯃꯨꯛ ꯍꯜꯂꯛꯑꯝꯃꯤ꯫ ꯉꯛꯂꯤꯕꯗꯤ ꯃꯌꯥꯝꯅ ꯍꯥꯏꯅꯕ ꯃꯐꯝ ꯒꯣꯂꯥꯏ ꯃꯄꯥꯗꯨ, ꯃꯐꯝ ꯑꯗꯥꯏꯗ ꯍꯦꯛ ꯌꯧꯔꯛꯄꯗ ꯑꯩꯒꯤ ꯒꯥꯔꯤꯁꯤꯅ ꯀꯔꯤꯒꯨꯝꯕ ꯄꯣꯠꯁꯛ ꯑꯃ ꯇꯛꯄꯒꯤ ꯃꯑꯣꯡꯗ ꯀꯔꯤꯒꯨꯝꯕ ꯑꯃ ꯏꯁꯥꯗ ꯐꯥꯎꯔꯛꯈꯤ꯫ ꯃꯌꯥꯡ ꯃꯆꯥꯗꯨꯅꯁꯨ ꯑꯩꯉꯣꯟꯗ, "ꯔꯣꯃꯦꯁ ꯚꯩꯌꯥ, ꯀꯔꯤꯅꯣ ꯍꯧꯖꯤꯛꯀꯤꯗꯨꯗꯤ?" ꯍꯪꯉꯛꯈꯤ꯫ ꯑꯩꯁꯨ ꯉꯥꯏꯍꯥꯛ ꯇꯨꯃꯤꯟꯅ ꯂꯩ꯫ ꯒꯥꯔꯤꯒꯤ ꯁꯥꯏꯠ ꯒ꯭ꯂꯥꯁ ꯑꯗꯨꯗꯁꯨ ꯌꯦꯡꯉꯝꯃꯤ, ꯃꯅꯤꯡꯗ ꯀꯔꯤ ꯂꯩꯒꯦ ꯍꯥꯏꯗꯅ꯫ ꯑꯗꯨꯕꯨ ꯂꯝꯕꯦꯜ ꯑꯗꯨꯗꯗꯤ ꯀꯔꯤꯁꯨ ꯂꯩꯕ ꯎꯔꯝꯗꯦ꯫ ꯕꯤꯍꯥꯔꯤ ꯃꯆꯥ ꯑꯗꯨꯗꯁꯨ ꯑꯩꯅ ꯑꯁꯨꯝꯅ ꯍꯥꯏꯔꯝꯃꯤ, "ꯁꯥꯝ, ꯑꯩꯁꯨ ꯈꯪꯗꯦꯅꯦ ꯍꯧꯖꯤꯛꯀꯤꯗꯨꯕꯨ ꯀꯔꯤ ꯑꯣꯏꯔꯤꯕꯖꯥꯠꯅꯣ? ꯅꯨꯡꯒꯨꯝꯕ ꯅꯠꯇ꯭ꯔꯒ ꯎꯀꯛꯀꯨꯝꯕ ꯑꯃ ꯇꯛꯄ ꯃꯥꯟꯗ꯭ꯔꯣ?" ꯍꯪꯉꯝꯃꯤ꯫ ꯑꯁꯨꯝꯅ ꯏꯕꯥꯅꯤꯅ ꯋꯥꯔꯤ ꯁꯥ ꯁꯥꯗꯨꯅ ꯃꯐꯝ ꯑꯗꯨ ꯈꯤꯇꯪ ꯍꯦꯛ ꯂꯥꯟꯊꯣꯔꯛꯄꯗ ꯑꯩꯒꯤ ꯒꯥꯔꯤꯒꯤ ꯕ꯭ꯔꯦꯛꯁꯤ ꯃꯁꯥ ꯃꯇꯣꯝꯗ ꯐꯥꯔꯛꯄꯒꯤ ꯃꯑꯣꯡꯗ ꯒꯥꯔꯤꯒꯤ ꯃꯈꯣꯟ ꯍꯧꯅ ꯒꯦ ꯒꯦ ꯊꯣꯔꯛꯈꯤ꯫ ꯃꯇꯝ ꯑꯗꯨꯐꯥꯎ ꯑꯩꯁꯦ ꯒꯥꯔꯤꯗꯨ ꯅꯝꯐꯨꯗ ꯊꯧꯖꯟꯅꯕ ꯍꯣꯠꯅꯔꯝꯃꯤ꯫ ꯑꯩꯒꯤ ꯃꯇꯧ ꯑꯗꯨꯗ ꯕꯤꯍꯥꯔꯤ ꯃꯆꯥ ꯃꯌꯥꯡ ꯃꯆꯥꯗꯨꯅ ꯑꯩꯉꯣꯟꯗ, "ꯔꯣꯃꯦꯁ ꯚꯩꯌꯥ, ꯀꯩꯅꯣ ꯅꯪꯅ ꯇꯧꯔꯤꯕꯗꯨꯕꯨ? ꯒꯥꯔꯤꯗꯣ ꯁꯣꯛꯑꯅꯤ, ꯒꯥꯔꯤ ꯈꯥꯝꯃꯣ, ꯑꯗꯨꯒ ꯀꯩꯗꯧꯒꯦꯗꯣ ꯌꯦꯡꯁꯤ" ꯍꯥꯏꯔꯛꯈꯤ꯫ ꯃꯗꯨꯗ ꯑꯩꯁꯨ ꯒꯣꯂꯥꯏ ꯊꯦꯛꯐꯝ ꯑꯗꯨꯗꯒꯤ ꯈꯔ ꯈꯖꯤꯛꯇꯪ ꯂꯥꯟꯊꯣꯔꯛꯇꯨꯅ ꯂꯝꯕꯦꯟꯒꯤ ꯃꯇꯥꯏꯗ ꯒꯥꯔꯤꯗꯨ ꯈꯥꯝꯃꯝꯃꯤ꯫ ꯑꯗꯨꯒ ꯃꯌꯥꯡ ꯃꯆꯥꯗꯨꯒ ꯑꯩꯒ ꯒꯥꯔꯤꯗꯒꯤ ꯀꯨꯝꯊꯔꯝꯃꯤ꯫ ꯏꯕꯥꯅꯤꯅ ꯒꯥꯔꯤꯗꯒꯤ ꯍꯦꯛ ꯀꯨꯝꯊꯕꯒ ꯒꯥꯔꯤ ꯃꯅꯤꯡꯗ ꯃꯤ ꯑꯃ ꯆꯦꯟꯈꯤꯕꯒꯤ ꯃꯑꯣꯡꯗ ꯁꯦꯟꯗꯟ ꯃꯈꯣꯟ ꯈꯔ ꯊꯣꯔꯛꯈꯤ꯫ ꯃꯗꯨꯗ ꯑꯩꯁꯨ ꯄꯥꯛꯊꯔꯒ ꯒꯥꯔꯤꯒꯤ ꯃꯈꯥꯗ ꯀꯅꯥ ꯂꯩꯒꯦ ꯌꯦꯡꯉꯝꯃꯤ꯫ ꯃꯇꯝ ꯑꯗꯨꯗꯁꯨ ꯃꯤꯗꯤ ꯑꯃꯠꯇ ꯂꯩꯕ ꯎꯔꯝꯗꯦ꯫ ꯑꯗꯨꯝꯅ ꯂꯩꯔꯤꯉꯩ ꯆꯔꯛ ꯑꯗꯨꯗꯁꯨ ꯍꯧꯖꯤꯛꯀꯤ ꯕꯤꯍꯥꯔꯤ ꯃꯆꯥꯁꯤ ꯃꯁꯥꯗ ꯀꯔꯤꯒꯨꯝꯕ ꯑꯃ ꯇꯧꯔꯛꯄꯒꯤ ꯃꯑꯣꯡꯗ ꯑꯩꯒꯤ ꯏꯅꯥꯛꯇ ꯄ꯭ꯔꯞ ꯄ꯭ꯔꯞ ꯆꯦꯟꯁꯤꯜꯂꯛꯈꯤ꯫ ꯑꯩꯅꯁꯨ "ꯀꯩꯗꯧꯔꯒꯦ?" ꯍꯪꯉꯝꯃꯤ꯫ ꯃꯗꯨꯗ ꯃꯥꯅ ꯑꯁꯨꯝꯅ ꯈꯨꯝꯃꯛꯏ, ꯔꯣꯃꯦꯁ ꯚꯩꯌꯥ, ꯍꯧꯖꯤꯛ ꯑꯩꯒꯤ ꯀꯣꯛꯇ ꯆꯝꯄꯜ ꯑꯃꯅ ꯀꯜꯂꯛꯄꯒꯤ ꯃꯑꯣꯡꯗ ꯑꯩꯒꯤ ꯅꯥꯔꯨꯝ ꯃꯌꯥꯗ ꯀꯟꯅ ꯀꯜꯂꯛꯏ꯫ ꯂꯥꯛꯑꯣ ꯔꯣꯃꯦꯁ ꯚꯩꯌꯥ, ꯃꯐꯝ ꯑꯁꯤꯗ ꯂꯩꯒꯨꯝꯁꯤ꯫ ꯏꯕꯥꯅꯤ ꯉꯁꯤꯒꯤ ꯅꯨꯃꯤꯠꯁꯤꯗ ꯀꯔꯤꯒꯨꯝꯕ ꯑꯃ ꯊꯦꯡꯅꯔꯦ" ꯍꯥꯏꯔꯛꯈꯤ꯫ ꯑꯩꯁꯨ ꯅꯨꯃꯤꯠꯇꯨꯗꯤ ꯀꯔꯤ ꯃꯔꯝꯒꯤꯅꯣ ꯈꯪꯗꯦ, ꯏꯁꯥꯗ ꯑꯀꯤꯕ ꯑꯃ ꯐꯥꯎꯔꯛꯈꯤ꯫ ꯃꯗꯨꯗꯒꯤ ꯑꯩꯁꯨ ꯃꯌꯥꯡ ꯃꯆꯥꯗꯨꯗ ꯒꯥꯔꯤꯗ ꯊꯨꯅ ꯀꯥꯈꯠꯂꯛꯑꯣ ꯍꯥꯏꯔꯝꯃꯤ꯫ ꯑꯁꯨꯝꯅ ꯏꯕꯥꯅꯤꯁꯦ ꯒꯥꯔꯤ ꯃꯅꯨꯡꯗ ꯑꯃꯨꯛ ꯂꯩꯔꯝꯃꯤ꯫ ꯃꯇꯝ ꯑꯗꯨꯗ ꯃꯃꯥꯡꯗ ꯑꯩꯒ ꯆꯠꯃꯤꯟꯅꯕ ꯇꯣꯝꯕ ꯍꯥꯏꯔꯤꯕ ꯑꯉꯥꯡ ꯑꯗꯨꯅ ꯃꯥꯅ ꯎꯈꯤ ꯍꯥꯏꯔꯝꯕ ꯅꯨꯄꯤꯗꯣ ꯑꯩꯈꯣꯏꯒꯤ ꯒꯥꯔꯤ ꯃꯃꯥꯡ ꯑꯗꯨꯗ ꯁꯥꯔꯤ ꯑꯉꯧꯕ ꯑꯃ ꯁꯦꯠꯂꯒ ꯍꯥꯊꯨ ꯍꯥꯊꯨ ꯂꯝꯕꯦꯟ ꯃꯌꯥꯏꯗꯨꯗ ꯂꯥꯜꯂꯒ ꯅꯥꯀꯟꯒꯤ ꯃꯣꯡꯁꯣꯡ ꯑꯗꯣꯝꯗ ꯄꯔꯞ ꯄꯔꯞ ꯆꯪꯈꯤ꯫ ꯃꯌꯥꯡ ꯃꯆꯥꯗꯨꯗꯤ ꯅꯨꯄꯤꯗꯨ ꯎꯕꯗ ꯑꯩꯉꯣꯟꯗ ꯀꯣꯟꯁꯤꯜꯂꯛꯇꯨꯅ "ꯀꯤꯔꯦ, ꯀꯤꯔꯦ" ꯍꯥꯏꯗꯅ ꯀꯞꯄꯛꯈꯤ꯫ ꯑꯩꯁꯨ ꯃꯤꯠ ꯀꯨꯞꯇꯕ ꯃꯈꯩ ꯅꯨꯄꯤ ꯑꯗꯨꯅ ꯆꯪꯈꯤꯕ ꯃꯐꯝ ꯑꯗꯣꯝꯗ ꯃꯨꯟꯅ ꯌꯦꯡꯉꯒ ꯂꯩꯔꯝꯃꯤ꯫ ꯉꯥꯏꯍꯥꯛꯀꯤ ꯃꯇꯨꯡꯗꯗꯤ ꯑꯩꯁꯨ ꯏꯁꯥꯒꯤ ꯋꯥꯈꯜꯅꯨꯡꯗ ꯌꯨꯝꯒꯤ ꯏꯁꯣꯔꯕꯨ ꯆꯦꯠꯅ ꯅꯤꯡꯖꯗꯨꯅ ꯒꯥꯔꯤꯒꯤ ꯁ꯭ꯇꯤꯌꯔꯤꯡ ꯑꯗꯨꯗ ꯈꯨꯠꯅ ꯂꯥꯏꯕꯛ ꯑꯍꯨꯝꯂꯛ ꯀꯠꯂꯒ ꯒꯥꯔꯤꯗꯨ ꯁ꯭ꯇꯥꯔꯠ ꯑꯃꯨꯛ ꯇꯧꯗꯨꯅ ꯌꯦꯡꯉꯝꯃꯤ꯫ ꯃꯇꯝ ꯑꯗꯨꯗꯗꯤ ꯑꯩꯅ ꯒꯥꯔꯤꯗꯨ ꯊꯧꯕ ꯍꯧꯔꯛꯄꯗ ꯉꯁꯥꯏ ꯒꯥꯔꯤꯗꯨ ꯑꯐꯥ ꯑꯄꯨꯟ ꯇꯧꯔꯝꯕꯁꯤꯡ ꯑꯗꯨ ꯀꯔꯤꯁꯨ ꯇꯧꯔꯛꯈꯤꯗꯦ꯫ ꯃꯗꯨꯗꯒꯤ ꯑꯩꯁꯨ ꯋꯥ ꯂꯥꯡ ꯃꯆꯦꯠ ꯑꯃꯠꯇ ꯉꯥꯡꯗꯅ ꯒꯥꯔꯤꯗꯨ ꯆꯨꯝꯗ꯭ꯔꯤꯡ ꯑꯗꯨꯝ ꯊꯧꯔꯛꯑꯝꯃꯤ꯫ ꯒꯥꯔꯤ ꯊꯧꯅ ꯊꯧꯅ ꯋꯥꯈꯜꯗꯁꯨ ꯑꯁꯨꯝꯅ ꯈꯜꯂꯝꯃꯤ, "ꯅꯍꯥꯟꯈꯩ ꯃꯌꯥꯝꯅ ꯍꯥꯏꯕꯗ ꯊꯥꯖꯗꯕ ꯑꯩꯁꯤ ꯉꯁꯤꯗꯤ ꯊꯦꯡꯅꯧ ꯇꯝꯃꯕ ꯃꯥꯜꯂꯤ꯫ ꯂꯥꯏ ꯇꯤꯟ ꯚꯨꯠ ꯄ꯭ꯔꯦꯠ ꯍꯥꯏꯕꯁꯤ ꯂꯩꯗꯤ ꯂꯩꯕꯖꯥꯠꯅꯤꯀꯣ꯫ ꯑꯉꯥꯡ ꯑꯗꯨꯅ ꯍꯥꯏꯔꯛꯈꯤꯕꯁꯤꯡ ꯑꯗꯨꯁꯨ ꯑꯩꯅ ꯊꯥꯖꯔꯨꯗꯕꯅꯤ꯫" ꯑꯁꯨꯝꯅ ꯑꯩꯁꯦ ꯏꯁꯥ ꯏꯇꯣꯝꯗ ꯋꯥꯈꯜ ꯇꯧ ꯇꯧꯗꯨꯅ ꯒꯥꯔꯤ ꯁꯨꯝ ꯊꯧꯔꯛꯄꯗꯨꯅ ꯏꯝꯐꯥꯜ ꯌꯧꯁꯤꯜꯂꯛꯑꯝꯃꯤ꯫ ꯄꯣꯠ ꯆꯩꯁꯤꯡ ꯑꯗꯨ ꯂꯧꯊꯔꯝꯃꯒ ꯑꯩꯁꯦ ꯌꯨꯝꯗ ꯑꯃꯨꯛ ꯄꯔꯞ ꯄꯔꯞ ꯆꯠꯂꯝꯃꯤ꯫ ꯑꯗꯨꯒ ꯏꯃꯥꯗ ꯑꯩꯅ ꯋꯥꯔꯤ ꯄꯨꯝꯕ ꯇꯝꯃꯝꯃꯤ꯫ ꯃꯇꯝꯗꯨꯗ ꯏꯃꯥꯗꯤ ꯑꯍꯟꯅꯤꯅ ꯁꯤꯒꯨꯝꯕ ꯂꯥꯏ ꯇꯤꯟꯒꯤ ꯃꯔꯝꯗ ꯑꯩꯈꯣꯏꯒꯤ ꯏꯃꯥꯁꯤ ꯌꯥꯝꯅ ꯈꯪꯉꯝꯃꯤ꯫ ꯏꯃꯥꯅ ꯑꯩꯁꯦ ꯑꯩꯈꯣꯏ ꯁꯥꯒꯩꯒꯤ ꯑꯍꯟ ꯑꯣꯏꯔꯕ ꯄꯨꯄꯨ ꯑꯃꯒꯤ ꯃꯅꯥꯛꯇ ꯄꯨꯔꯝꯃꯤ꯫ ꯑꯗꯨꯒ ꯄꯨꯄꯨꯗꯨꯗ ꯑꯩꯅ ꯏꯃꯥꯗ ꯇꯝꯈꯤꯕ ꯋꯥꯔꯤ ꯄꯨꯝꯕ ꯏꯃꯥꯅ ꯑꯃꯨꯛ ꯋꯥꯔꯤ ꯇꯝꯗꯨꯅ ꯈꯪꯍꯜꯂꯝꯃꯤ꯫ ꯄꯨꯄꯨꯅꯁꯨ ꯑꯩꯉꯣꯟꯗ ꯑꯁꯨꯝꯅ ꯍꯥꯏꯔꯛꯈꯤ, "ꯅꯈꯣꯏꯅ ꯒꯥꯔꯤ ꯃꯅꯨꯡꯗ ꯄ꯭ꯔꯞ ꯄ꯭ꯔꯞ ꯆꯪꯍꯧꯔꯤꯕꯗꯨ ꯐꯔꯕꯅꯤ꯫ ꯅꯈꯣꯏꯅ ꯊꯧꯔꯤꯕ ꯒꯥꯔꯤꯗꯨ ꯀꯥꯂꯤꯃꯥꯏ ꯏꯃꯥꯅꯤ꯫ ꯅꯨꯃꯤꯠꯇꯣ ꯀꯥꯂꯤꯃꯥꯏ ꯏꯃꯥꯅ ꯀꯟꯕꯤꯔꯕꯅꯤ꯫ ꯅꯕꯥꯅꯤꯅ ꯃꯄꯥꯟꯗ ꯀꯨꯏꯅ ꯂꯩꯔꯝꯂꯒꯗꯤ ꯈꯨꯗꯣꯡꯊꯤꯕ ꯅꯪꯕꯁꯨ ꯌꯥꯏ꯫ ꯐꯔꯦ, ꯅꯁꯥꯗ ꯄꯥꯈꯠ ꯊꯨꯒꯠꯄ ꯑꯀꯤ ꯑꯈꯪ ꯂꯩꯔꯤꯕꯗꯨ ꯃꯗꯨ ꯀꯣꯛꯅꯕ ꯂꯥꯏ ꯈꯔ ꯈꯣꯏꯔꯝ ꯊꯣꯛꯁꯤ꯫ ꯑꯇꯩꯗꯤ ꯀꯔꯤꯁꯨ ꯇꯧꯔꯣꯏꯗ, ꯑꯩꯅ ꯌꯦꯡꯕꯗ ꯀꯔꯤꯁꯨ ꯇꯧꯗꯅ ꯎꯏ꯫ ꯂꯥꯏ ꯈꯣꯏꯔꯝ ꯊꯣꯛꯁꯤ" ꯍꯥꯏꯗꯅ ꯄꯨꯄꯨꯗꯨꯅ ꯅꯨꯃꯤꯠꯇꯨ ꯑꯩꯒꯤ ꯏꯁꯥꯁꯤ ꯂꯥꯏ ꯈꯣꯏꯔꯝ ꯊꯣꯛꯄꯤꯔꯝꯃꯤ꯫ ꯃꯁꯤꯒꯤ ꯃꯇꯨꯡ ꯑꯩꯒ ꯒꯥꯔꯤ ꯆꯠꯃꯤꯟꯅꯕ ꯇꯣꯝꯕ ꯍꯥꯏꯔꯤꯕ ꯑꯉꯥꯡ ꯑꯗꯨꯒꯤ ꯃꯥꯒꯤ ꯃꯅꯥꯛꯇꯁꯨ ꯑꯩꯅ ꯆꯠꯂꯝꯃꯤ꯫ ꯑꯉꯥꯡ ꯑꯗꯨꯁꯨ ꯃꯁꯥꯗꯨ ꯅꯥꯔꯒ ꯂꯩꯔꯝꯃꯤ꯫ ꯅꯨꯃꯤꯠꯇꯨꯒꯤ ꯊꯧꯗꯣꯛ ꯑꯗꯨꯗꯒꯤ ꯃꯗꯨꯗ ꯑꯩꯅ ꯑꯉꯥꯡ ꯑꯗꯨꯗ ꯑꯩꯅ ꯊꯦꯡꯅꯔꯛꯈꯤꯕꯁꯤꯡꯗꯨꯁꯨ ꯋꯥꯔꯤ ꯇꯝꯃꯝꯃꯤ꯫ ꯃꯗꯨꯗ ꯑꯉꯥꯡꯗꯨꯅ ꯑꯁꯨꯝꯅ ꯍꯥꯏꯔꯛꯏ, "ꯀꯥ ꯔꯣꯃꯦꯁ, ꯑꯩꯗꯤ ꯅꯨꯄꯤꯗꯨ ꯅꯨꯃꯤꯠꯇꯨꯗꯒꯤ ꯉꯁꯤꯐꯥꯎ ꯑꯩꯒꯤ ꯃꯤꯠꯇ ꯑꯗꯨꯝ ꯎꯔꯒ ꯂꯩꯔꯦ" ꯍꯥꯏꯔꯛꯈꯤ꯫ ꯀꯣꯟꯅꯗꯤ ꯑꯩꯅ ꯅꯨꯡꯉꯥꯏꯔꯛꯇꯕꯗꯒꯤ ꯑꯉꯥꯡ ꯑꯗꯨ ꯑꯩꯈꯣꯏ ꯁꯥꯒꯩꯒꯤ ꯄꯨꯄꯨꯗꯨꯒꯤ ꯃꯅꯥꯛꯇ ꯄꯨꯕꯤꯔꯒ ꯌꯦꯡꯍꯜꯂꯝꯃꯤ꯫ ꯃꯁꯤꯒꯤ ꯃꯇꯨꯡ ꯑꯉꯥꯡꯗꯨꯁꯨ ꯀꯔꯤꯁꯨ ꯇꯧꯈꯤꯗ꯭ꯔꯦ꯫ ꯀꯣꯟꯅꯗꯤ ꯑꯩꯈꯣꯏꯅ ꯁꯨꯝ ꯈꯪꯉꯛꯄꯗ ꯃꯐꯝ ꯖꯒꯥꯗꯨ ꯑꯩꯈꯣꯏꯅ ꯂꯥꯜꯂꯒ ꯆꯠꯈꯤꯕꯗ, ꯖꯒꯥꯗꯨ ꯍꯦꯛ ꯌꯧꯔꯛꯑꯕꯗꯤ ꯃꯐꯝ ꯑꯗꯥꯏꯗ ꯄꯩꯁꯥ ꯆꯥꯟꯗꯤ ꯆꯞꯄꯤ ꯈꯔ, ꯂꯨꯄꯥ 1-2 ꯍꯨꯟꯗꯔꯝꯃꯨ ꯍꯥꯏ꯫ ꯃꯗꯨ ꯑꯣꯏꯔꯕꯗꯤ ꯍꯜꯂꯛꯄꯗꯁꯨ ꯀꯔꯤꯁꯨ ꯇꯧꯔꯣꯏ ꯍꯥꯏ꯫ ꯑꯁꯨꯝꯅ ꯑꯩꯁꯦ ꯏꯆꯟꯅꯨꯄꯤ ꯂꯨꯍꯣꯡꯕꯒꯤ ꯃꯇꯝ ꯈꯔ ꯒꯥꯔꯤ ꯆꯠꯄꯗꯨ ꯂꯦꯞꯄꯝꯃꯤ꯫ ꯀꯣꯟꯅ ꯏꯆꯟꯅꯨꯄꯤ ꯂꯨꯍꯣꯡꯕꯁꯨ ꯂꯣꯏꯔꯒ ꯑꯃꯨꯛ ꯃꯍꯧꯁꯥꯒꯨꯝ ꯒꯥꯔꯤ ꯑꯃꯨꯛ ꯆꯠꯂꯝꯃꯤ, ꯑꯉꯥꯡ ꯑꯗꯨꯒ ꯑꯩꯒ ꯄꯨꯟꯅ꯫ ꯍꯟꯗꯛꯇꯤ ꯃꯐꯝ ꯖꯒꯥꯗꯨ ꯍꯦꯛ ꯌꯧꯕꯒ ꯆꯠꯈꯤꯕꯗ ꯄꯩꯁꯥ ꯁꯦꯟꯖꯣꯏ ꯂꯨꯄꯥ 1 ꯅꯠꯇ꯭ꯔꯒ 2 ꯑꯗꯨꯝ ꯊꯥꯗꯔꯝꯃꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫